ꯇꯥꯗ ꯍꯣꯏꯒꯤ ꯁ꯭ꯋꯥꯏꯁꯤꯕꯨ ꯑꯍꯜ ꯂꯃꯟꯒ ꯑꯃꯠꯇ ꯄꯥꯟꯗꯕ꯭ꯔꯣ? ꯆꯥꯍꯦ! ꯀꯔꯤꯅꯣ ꯅꯪ ꯍꯥꯏꯔꯤꯗꯨꯅ? ꯑꯍꯥ! ꯑꯗ ꯇꯥꯏꯌꯦ ꯑꯩꯈꯣꯏꯗꯤꯅꯦ ꯅꯨꯄꯤꯅꯅꯦ ꯅꯨꯄꯤꯕꯨ ꯍꯥꯠꯄꯁꯤꯗꯤ ꯄꯥꯝꯖꯗꯦꯍꯦ ꯏꯕꯦꯝꯃ. ꯉꯝꯃꯤꯗꯀꯣ ꯉꯝꯕꯤ. ꯅꯪꯁꯨ ꯅꯨꯄꯤꯅꯤꯀꯣ. ꯑꯣ ꯏꯕꯦꯝꯃ ꯅꯪꯒꯤ ꯊꯃꯣꯏꯗ ꯎꯕꯗꯅꯦ ꯅꯨꯄꯤꯒ ꯁꯥꯖꯅꯤꯡꯗ꯭ꯔꯦ ꯍꯩ. ꯍꯥ ꯍꯥ! ꯑꯗ ꯇꯥꯏꯌꯦ. 마시디 그도도가 야니까 잘해 인돈 까오 인돈 아드다예 아하 인돈 아드다예 아하 아드다예 세 마샬로 ơi phao đi sao cái nó sia leibak lei hai ba yu yu mi do pa ma ga ma gi ka de gi pha le lai kai ma yang kho ma ga ne ma ru do kok tho ga ne lan thok che ma yang ba ma la la 해 하이비야 해 ish 낭나네 하와이 범다 하이비도 하이비니 왜닝 춤농기 hingon다네 하이비디 힉터 예다니 강아봐 녹동 녹자니네 아하 아하하